ꯈꯨꯔꯨꯝꯖꯔꯤ ꯀꯪꯂꯩꯄꯥꯛ ꯃꯅꯤꯄꯨꯔ꯫ ꯉꯁꯤꯗꯤ ꯕꯣꯜ ꯐꯥꯏꯅꯦꯜꯗꯨ ꯌꯦꯡꯖꯕꯅꯦ꯫ ꯑꯥꯔꯖꯦꯟꯇꯤꯅꯥ ꯀꯥꯔꯦ, ꯃꯦꯁꯤꯅ ꯀꯥꯔꯦ꯫ ꯑꯥꯔꯖꯦꯟꯇꯤꯅꯥꯅ, ꯃꯦꯁꯤꯅ ꯃꯥꯗꯤ ꯄꯦꯟꯁꯤꯟꯁꯨ ꯆꯠꯇꯣꯔꯦ ꯍꯥꯏꯌꯦ, ꯀꯥꯕꯗꯣ ꯌꯥꯝ ꯅꯨꯡꯉꯥꯏ꯫ ꯔꯤꯇꯥꯌꯔ ꯇꯧꯗꯣꯔꯦ꯫ ꯑꯦꯟ then ꯐ꯭ꯔꯥꯟꯁꯀꯤ ꯅꯨꯄꯥꯗꯣ ꯌꯥꯝ ꯅꯨꯡꯉꯥꯏꯇꯦ꯫ ꯌꯥ, ꯀꯤꯂꯤꯌꯥꯟ ꯑꯦꯝꯕꯥꯄꯦ ꯍꯥꯏꯕ꯭ꯔꯥ ꯀꯩꯅꯣ? ꯑꯁꯤ, ꯑꯁ, ꯌꯥꯝ ꯐꯖꯅ ꯁꯥꯟꯅꯩ ꯃꯥꯁꯨ꯫ ꯐꯥꯎꯔꯛꯈꯤꯅꯤ꯫ ꯑꯣꯀꯦ꯫ ꯆꯥꯛ ꯀꯟꯅ ꯍꯣꯠꯅꯧ, ꯑꯩꯈꯣꯏ ꯃꯅꯤꯄꯨꯔꯗꯤ ꯌꯥꯝ ꯁꯥꯟꯅꯕ ꯍꯩꯕꯅꯤ꯫ ꯑꯩꯈꯣꯏ ꯏꯃꯥꯁꯨ ꯌꯥꯝ ꯁꯥꯟꯅꯕ ꯍꯩꯕ ꯃꯤꯅꯦ꯫ ꯑꯩꯗꯤ ꯉꯁꯤꯗꯤ ꯑꯍꯤꯡ ꯇꯨꯝꯗ꯭ꯔꯦ ꯌꯦꯡꯕꯗ꯫ ꯌꯥ꯫ ꯈꯨꯔꯨꯝꯖꯔꯤ ꯀꯪꯂꯩꯄꯥꯛ꯫ ꯃꯦꯁꯤꯅ ꯀꯥꯕꯗꯣ ꯌꯥꯝ ꯅꯨꯡꯉꯥꯏ, ꯑꯥꯔꯖꯦꯟꯇꯤꯅꯥꯅ ꯉꯁꯤꯗꯤ ꯐꯥꯏꯅꯦꯜ ꯌꯦꯡꯉꯦ, ꯌꯥꯝ ꯅꯨꯡꯉꯥꯏꯌꯦ꯫ ꯑꯗꯣ ꯑꯣꯀꯦ꯫ ꯕꯣꯟ ꯀꯥꯕꯒꯤ ꯐꯤꯁꯨ ꯐꯖꯕ ꯏꯟꯖꯔꯦ꯫ ꯐꯖꯗ꯭ꯔꯥ ꯃꯄꯥ? ꯌꯥ꯫ ꯑꯩꯈꯣꯏ ꯀꯪꯂꯩꯄꯥꯛꯀꯤ ꯐꯤꯁꯦ꯫ ꯂꯩꯁꯦ ꯑꯃꯨꯛ ꯑꯩꯈꯣꯏꯅ ꯁꯥꯠꯂꯤꯅꯦ ꯑꯉꯥꯡꯕꯁꯦ꯫ ꯌꯥ, ꯍꯧꯖꯤꯛꯇ ꯁꯥꯠꯂꯦ꯫ ꯎꯔꯨꯝꯗ꯫ ꯅꯨꯡꯁꯤꯗ꯭ꯔꯥ? ꯑꯣꯀꯦ꯫ ꯑꯦꯟ then ꯉꯁꯤꯗꯤ ꯀꯣꯕꯤ ꯃꯇꯣꯟꯁꯨ ꯊꯣꯡꯉꯦ꯫ ꯑꯦꯟ then ꯑꯩꯈꯣꯏꯒꯤ ꯏꯆꯥ ꯇꯣꯝꯕꯤꯅ ꯃꯆꯦꯅ ꯄꯨꯔꯒ ꯆꯠꯇꯧꯔꯤ꯫ ꯉꯥꯒ ꯄꯥꯟꯒ ꯊꯣꯡꯉꯣꯅ ꯊꯣꯡꯖꯔꯦ꯫ ꯃꯣꯔꯣꯛ ꯑꯇꯦꯛꯄꯅ ꯄꯥꯜꯂꯤꯕ ꯀꯪꯂꯩꯄꯥꯛ ꯄꯣꯠ ꯊꯥꯕꯤꯌꯨ꯫ ꯑꯩꯈꯣꯏ ꯀꯪꯂꯩꯄꯥꯛꯇꯤ ꯂꯩꯍꯥꯎ ꯐꯕ ꯂꯝꯅꯦ꯫ ꯅꯨꯡꯇꯤꯒꯤ ꯅꯨꯡꯁꯤ, ꯅꯨꯡꯇꯤꯒꯤ ꯂꯩꯅꯤꯡꯉꯦ꯫ I love you, Kangleipak Manipur. ꯈꯨꯔꯨꯝꯖꯔꯤ ꯀꯪꯂꯩꯄꯥꯛ ꯃꯅꯤꯄꯨꯔ꯫ ꯉꯁꯤꯗꯤ ꯌꯥꯝ ꯅꯨꯡꯉꯥꯏ꯫ ꯑꯥꯔꯖꯦꯟꯇꯤꯅꯥꯅ ꯀꯥꯈꯤꯕ꯫ ꯑꯥꯔꯖꯦꯟꯇꯤꯅꯥꯅ ꯀꯥꯔꯦ, ꯃꯦꯁꯤꯅ ꯀꯥꯔꯦ꯫ ꯃꯦꯁꯤ ꯔꯤꯇꯥꯌꯔ ꯇꯧꯗꯣꯔꯦ, ꯌꯥꯝ ꯐꯖꯅ ꯁꯥꯟꯅꯩ꯫ ꯌꯥꯝ ꯄꯥꯝꯖꯩꯌꯦ ꯐꯨꯠꯕꯣꯜꯁꯦ꯫ ꯑꯩꯈꯣꯏ ꯏꯄꯥꯁꯨ ꯌꯥꯝ ꯐꯨꯠꯕꯣꯜ ꯄꯥꯝꯕ, ꯐꯨꯠꯕꯣꯜ ꯁꯥꯟꯅꯕ ꯃꯤꯅꯤ꯫ ꯐ꯭ꯔꯥꯟꯁ ꯌꯥꯝ ꯐꯖꯅ ꯁꯥꯟꯅꯩ ꯍꯥꯏ, ꯃꯥꯏ ꯀꯦꯞꯇꯦꯟ ꯌꯥꯝ ꯐꯖꯅ ꯁꯥꯟꯅꯔꯦ꯫ ꯌꯥꯝ ꯁꯥꯟꯅꯔꯛꯄ ꯃꯤꯅꯤ꯫ ꯑꯗꯣ ꯁꯥꯟꯅꯕ ꯌꯥꯝ ꯄꯥꯝꯖꯩ, ꯑꯩꯁꯨ ꯌꯥꯝ ꯌꯦꯡꯖꯩꯌꯦ꯫ ꯑꯦꯟ then ꯃꯄꯥ ꯀꯔꯤꯕ ꯐ꯭ꯔꯥꯟꯁꯀꯤ ꯀꯦꯞꯇꯦꯟꯗꯣ? Kylian Mbappe or something, he did very good. ꯃꯥ ꯌꯥꯝ ꯐꯖꯅ ꯁꯥꯟꯅꯩ꯫ ꯐꯖꯈ꯭ꯔꯦꯗ꯫ ꯕꯠ ꯑꯩꯈꯣꯏ ꯀꯪꯂꯩꯄꯥꯛꯇ ꯑꯩꯈꯣꯏꯒꯤ ꯑꯥꯔꯖꯦꯟꯇꯤꯅꯥꯅ ꯉꯝꯈ꯭ꯔꯦ ꯉꯁꯤꯗꯤ꯫ ꯃꯌꯥꯝ ꯀꯥꯞꯄꯒ ꯌꯦꯡꯍꯟꯕꯗꯣ ꯄꯦꯜꯂꯤꯍꯦ꯫ ꯑꯣꯀꯦ, ꯉꯁꯤꯗꯤ ꯀꯩ ꯀꯩ ꯍꯦꯟꯖꯥꯡꯅꯣ? I miss Kangleipak. ꯉꯁꯤꯗꯤ ꯀꯣꯕꯤ ꯃꯅꯥꯗꯣ ꯑꯩꯈꯣꯏꯅ ꯍꯦꯛꯆꯕꯅꯤ꯫ ꯌꯥꯝ ꯍꯥꯎꯅꯤ꯫ ꯑꯦꯟ then ꯌꯣꯡꯆꯥꯛ ꯁꯤꯡꯖꯨ ꯌꯥꯝ ꯁꯝꯅ ꯇꯧꯖꯔꯦ꯫ ꯑꯍꯜ ꯑꯣꯏꯁꯜꯂꯛꯑꯕꯅꯤꯅ ꯏꯁꯟꯗ ꯍꯣꯠꯅꯕꯅꯤꯅ꯫ ꯀꯣꯝꯄꯥꯛꯅꯒ ꯄꯥꯟꯒꯗꯤ ꯌꯥꯝ ꯐꯖꯅ ꯍꯥꯎꯔꯦ꯫ ꯑꯗꯒꯤ ꯀꯩꯅꯣꯅꯤ ꯃꯄꯥ, ꯍꯪꯒꯥꯝ ꯃꯨꯂꯥ꯫ ꯍꯪꯒꯥꯝ ꯃꯨꯂꯥꯁꯦ ꯌꯥꯝ ꯍꯥꯎꯏ꯫ ꯑꯦꯟ then ꯃꯣꯔꯣꯛ ꯑꯇꯦꯛꯄꯁꯤꯗꯤ ꯍꯧꯖꯤꯛꯇꯤ ꯍꯦꯛꯆꯕꯅꯤ꯫ ꯃꯄꯥ ꯌꯦꯡꯉꯣ, ꯃꯣꯔꯣꯛ ꯑꯇꯦꯛꯄꯗꯣ꯫ And then ꯀꯣꯕꯤꯒ ꯑꯩꯈꯣꯏ ꯃꯄꯥꯅ ꯀꯔꯤꯕ, ꯅꯣꯡꯃꯪꯈꯥ ꯆꯥꯕꯒꯤ ꯌꯥꯝ ꯁꯥꯎꯋꯦ꯫ ꯅꯣꯡꯃꯪꯈꯥꯗꯣ ꯀꯤꯗꯅꯤ ꯐꯠꯇꯦ ꯍꯥꯏꯔꯤ ꯌꯥꯝ ꯆꯥꯕꯗ꯫ I don't know. ꯍꯥꯎ꯫ ꯉꯥꯗꯤ ꯌꯥꯝ ꯍꯥꯎꯔꯦ꯫ ꯑꯩ ꯆꯥꯈ꯭ꯔꯦ꯫ ꯃꯆꯦꯅ ꯃꯅꯥꯎ ꯃꯅꯥꯛꯇ ꯆꯠꯇꯣꯔꯤ꯫ Yeah. ꯍꯥꯎꯏꯅꯦ ꯃꯄꯨ꯫ Very nice. ꯌꯣꯡꯆꯥꯛ ꯁꯤꯡꯖꯨꯒ꯫ ꯍꯥꯎ, ꯍꯥꯎ꯫ ꯀꯦꯕꯣꯂꯥꯗꯤ ꯉꯁꯥꯏ ꯄꯦꯅꯥꯜꯇꯤ ꯁꯨꯠ ꯑꯥꯎꯠ ꯇꯧꯕꯗꯨꯗ ꯑꯩ ꯑꯗꯨꯝ ꯌꯦꯡ ꯉꯝꯗꯦ꯫ ꯏꯃꯨꯡ ꯆꯪꯈ꯭ꯔꯦ꯫ ꯌꯦꯡ ꯉꯝꯗꯦ꯫ ꯑꯥꯔꯖꯦꯟꯇꯤꯅꯥꯅ ꯋꯤꯟ ꯇꯧꯔꯦꯅ ꯑꯩ ꯂꯥꯎꯔꯗꯤ ꯀꯨꯝꯊꯔꯦ ꯑꯃꯨꯛ꯫ ꯌꯥꯝ ꯂꯨꯔꯒ꯫ ꯁꯣꯔ ꯐꯨꯜꯂꯛꯑꯦꯅ ꯃꯥꯗꯤ ꯆꯪꯈ꯭ꯔꯦ꯫ ꯑꯩꯈꯣꯏ ꯃꯅꯤꯄꯨꯔꯒꯤ ꯐꯦꯁꯕꯨꯛꯇ ꯂꯣꯏꯔꯦ ꯃꯄꯥ꯫ ꯁꯥꯟꯅꯕ ꯄꯥꯝꯖꯕꯗꯣ꯫ ꯑꯥꯔꯖꯦꯟꯇꯤꯅꯥ ꯉꯝꯃꯤ꯫ It's good. ꯑꯩꯈꯣꯏ ꯀꯪꯂꯩꯄꯥꯛ ꯃꯤꯁ ꯇꯧꯋꯦ꯫ ꯑꯩꯈꯣꯏ ꯏꯆꯥ ꯇꯣꯝꯕꯤꯁꯨ ꯈꯔ ꯁꯥꯟꯅꯔꯝꯃꯦ꯫ ꯁꯥꯟꯅꯕ ꯁꯣꯀꯔ ꯌꯥꯝ ꯄꯥꯝꯖꯩ꯫ ꯁꯣꯀꯔ ꯍꯥꯏꯁꯤꯔ꯫ ꯅꯍꯥꯟꯋꯥꯏ ꯑꯉꯥꯡ ꯑꯣꯏꯔꯤꯉꯩꯗ ꯆꯠꯂꯤꯅꯦ ꯀꯥꯡꯖꯩꯕꯨꯡꯗ ꯌꯦꯡꯕ꯫ ꯍꯥꯎꯏꯅꯦ ꯉꯥꯁꯦ ꯃꯄꯥ꯫ ꯑꯁ, ꯉꯥꯁꯤ ꯉꯁꯤ ꯃꯩ ꯇꯥꯔꯦ꯫ ꯍꯥꯎ, ꯍꯥꯎ꯫ ꯑꯣꯟꯂꯤ ꯄꯥꯟꯁꯄꯨꯔꯟꯒ ꯐꯗꯤꯒꯣꯝꯒ ꯃꯣꯔꯣꯛ ꯑꯇꯦꯛꯄꯒ꯫ ꯍꯥꯎ, ꯍꯥꯎ꯫ ꯆꯥꯅꯤꯡꯕꯗꯤ ꯀꯣꯡꯒꯥꯏ꯫ ꯆꯥꯕꯗꯤ ꯀꯤꯖꯔꯛ꯫ ꯀꯪꯂꯩꯄꯥꯛ ꯃꯅꯤꯄꯨꯔ ꯉꯁꯤꯗꯤ ꯀꯣꯕꯤ ꯃꯇꯣꯟ ꯊꯣꯡꯖꯒꯦ꯫ ꯀꯣꯕꯤ ꯃꯇꯣꯟ ꯌꯥꯝ ꯐꯔꯦ꯫ ꯌꯥ꯫ ꯑꯁ, ꯄ꯭ꯔꯦꯛ ꯄ꯭ꯔꯦꯛ ꯂꯥꯎꯔꯦ ꯒꯔꯥꯖ ꯃꯅꯨꯡꯗ꯫ ꯃꯣꯏꯁꯦ ꯊꯣꯡꯗꯣꯛꯇ꯭ꯔꯗꯤ ꯀꯥꯟꯅꯗꯦꯕ꯫ ꯃꯣꯏꯁꯦ ꯏꯪꯕ ꯑꯗꯨꯝ ꯄꯥꯝꯃꯦ꯫ ꯄꯥꯝꯃꯤꯅꯦꯍꯦ ꯃꯄꯥ꯫ ꯄ꯭ꯔꯦꯛ ꯄ꯭ꯔꯦꯛ, ꯑꯁ꯫ ꯏꯃꯥ꯫ ꯅꯨꯡꯁꯤꯗ꯭ꯔꯣ ꯃꯄꯥ? ꯌꯥ꯫ ꯋꯥꯅ ꯂꯩꯔꯤꯁꯦ꯫ ꯁꯝꯅ ꯇꯧ꯫ ꯑꯁ, ꯂꯩ ꯑꯃꯁꯨ ꯌꯥꯝ ꯐꯖꯅ ꯁꯥꯠꯂꯦꯅꯦ ꯁꯤꯗ꯫ ꯌꯥ, ꯂꯩꯁꯦ ꯑꯗꯨꯝ ꯆꯤꯜꯂꯕꯅꯦ ꯃꯄꯥ꯫ ꯃꯩ ꯊꯥꯟꯕꯤꯕꯁꯦ ꯌꯥꯝ ꯍꯔꯥꯎꯔꯦ꯫ ꯂꯩꯕꯨꯡ ꯈꯥꯡꯁꯦ ꯃꯄꯥꯟ ꯁꯥꯔꯦ꯫ ꯑꯁ, ꯅꯠꯇꯤꯌꯦ, ꯀꯩꯅꯣ ꯐꯥꯎꯕ, ꯍꯋꯥꯏ ꯎꯔꯤꯁꯤ ꯑꯁ, ꯈꯨꯕꯤ ꯈꯨꯕꯤꯃꯨꯛ ꯄꯥꯛꯄ ꯌꯥꯎꯔꯦꯍꯦ꯫ ꯆꯥꯕ ꯌꯥꯔꯕꯅꯤ, ꯅꯍꯥꯟ ꯑꯅꯤ ꯑꯍꯨꯝ ꯑꯃꯁꯨ ꯍꯦꯛꯑꯕꯅꯦ꯫ ꯌꯥꯝ ꯐꯖꯅ ꯑꯣꯜꯂꯦꯅꯦ ꯁꯤꯗꯤ꯫ ꯌꯦꯡꯉꯣ, ꯇꯦꯛ ꯇꯦꯛ ꯂꯥꯎꯔꯤꯁꯦ ꯌꯦꯡꯉꯣ ꯃꯄꯥ꯫ ꯁꯦ ꯑꯩꯅ ꯁꯨꯒꯥꯏꯔꯒ ꯊꯣꯡꯗꯣꯏꯅꯤ꯫ ꯌꯦꯡꯉꯣ, ꯃꯄꯥ ꯌꯦꯡꯉꯣ꯫ Oh, very nice. ꯂꯩꯔꯨꯔꯦ, ꯁꯤꯒꯨꯝꯕ ꯂꯩꯕ ꯐꯪꯄꯣꯟꯇꯦ ꯁ꯭ꯋꯥꯏꯗ꯫ ꯑꯩꯅ ꯉꯁꯤ ꯍꯋꯥꯏ, ꯀꯔꯤꯕ? ꯑꯁꯤꯒꯤ ꯉꯥꯀꯤꯖꯧ ꯃꯥꯟꯕꯤ ꯂꯩꯔꯛꯑꯦ꯫ ꯃꯔꯤ ꯃꯉꯥꯗ ꯄꯨꯔ ꯂꯨꯄꯥ 100 ꯇꯥꯔꯝꯒꯅꯤ ꯌꯦꯡꯉꯣ꯫ ꯃꯄꯥ ꯐꯖꯗ꯭ꯔꯥ? ꯌꯦꯡꯉꯣ, ꯁꯤꯒꯤ ꯃꯇꯣꯟ ꯌꯦꯡꯉꯣ꯫ ꯁꯤꯒꯤ ꯃꯇꯣꯟꯁꯦ ꯌꯦꯡꯉꯣ꯫ ꯃꯇꯣꯟꯗꯤ ꯍꯦꯛꯑꯔꯣ꯫ ꯃꯇꯣꯟꯁꯦ ꯂꯩ ꯆꯥꯔꯛꯀꯅꯤ꯫ ꯈꯥꯕ ꯀꯣꯕꯤ ꯃꯥꯜꯂꯦ꯫ ꯅꯠꯇꯦ, ꯈꯥꯔꯣꯏ ꯃꯄꯥ꯫ ꯇꯨ, ꯅꯨꯡꯁꯤꯗ꯭ꯔꯦ ꯌꯦꯡꯉꯣ꯫ ꯆꯣꯡꯉꯦ꯫ ꯁꯤꯃꯗꯤ ꯍꯥꯎꯕꯅꯤ꯫ ꯌꯦꯡꯉꯣ ꯃꯄꯥ꯫ ꯁꯤꯁꯦ ꯑꯩꯅ ꯏꯃꯣꯏꯅꯨ ꯐꯥꯎꯕ ꯊꯝꯒꯦ꯫ ꯑꯣꯀꯦ꯫ ꯀꯪꯁꯤꯜꯂꯛꯏ꯫ ꯃꯄꯥ ꯌꯦꯡꯉꯣ꯫ ꯐꯖꯗ꯭ꯔꯥ? ꯁꯤꯗꯤ ꯃꯇꯣꯟ ꯊꯨꯗꯦꯛꯑꯒꯦꯗ꯫ ꯈꯥꯗ꯭ꯔꯤꯉꯩ ꯆꯥꯍꯧꯔꯣ꯫ ꯌꯥ꯫ I don't know. ꯀꯣꯕꯤ ꯑꯣꯏꯔ ꯃꯥꯜꯂꯦꯅꯦ꯫ ꯀꯣꯕꯤ ꯃꯇꯣꯟꯁꯦ ꯊꯣꯡꯉ ꯌꯥꯝ ꯆꯥꯅꯤꯡꯕ ꯑꯩꯅ꯫ ꯁꯤꯗꯤ ꯋꯤꯡ ꯕꯤꯟꯗꯨ ꯅꯠꯇ꯭ꯔꯣ? ꯋꯤꯡ ꯕꯤꯟ ꯅꯠꯇꯦ, ꯁꯤ ꯍꯋꯥꯏ ꯎꯔꯤꯗꯨꯅꯦ ꯃꯄꯥ꯫ ꯑꯣꯀꯦ꯫ ꯌꯥꯝ ꯁꯥꯠꯂꯤ ꯍꯧꯖꯤꯛꯁꯨ꯫ ꯐꯖꯅ ꯁꯥꯠꯂꯤ꯫ ꯑꯩꯅ ꯑꯣꯀꯦ꯫ ꯏꯃꯣꯏꯅꯨꯗ꯫ ꯃꯄꯥ ꯌꯦꯡꯉꯣ꯫ ꯅꯍꯥꯟꯁꯨ ꯑꯩ ꯂꯥꯏ ꯀꯠꯆꯔꯒꯦ꯫ ꯂꯥꯏ ꯊꯥꯡꯕꯁꯤꯗ ꯃꯣꯏ ꯌꯥꯝ ꯐꯖꯅ ꯁꯥꯠꯂꯦ꯫ ꯑꯣꯀꯦ꯫ ꯑꯁ, ꯌꯦꯡꯉꯣ꯫ ꯂꯩꯄꯨꯡ ꯈꯥꯡꯒꯁꯦ ꯌꯦꯡꯉꯣ꯫ ꯃꯄꯥꯟ ꯌꯥꯝ ꯁꯥꯔꯦ꯫ ꯑꯁ, ꯅꯍꯥꯟ, ꯉꯔꯥꯡꯁꯨ ꯁꯨꯝ ꯌꯥꯝꯃꯤ ꯑꯩꯅ ꯃꯣꯔꯣꯛ, ꯎ ꯃꯣꯔꯣꯛ ꯍꯦꯛꯑꯦ ꯃꯄꯥ꯫ ꯑꯣꯀꯦ꯫ ꯈꯨꯔꯨꯝꯖꯔꯤ ꯀꯂꯤꯄꯥꯛ ꯌꯦꯡꯕꯤꯌꯣ, ꯑꯩꯁꯨ ꯌꯥꯝ ꯅꯨꯡꯉꯥꯏꯖꯔꯦ꯫ ꯆꯥꯅꯤꯍꯦ꯫ ꯍꯣꯏ, ꯃꯥ, ꯁꯤ ꯍꯋꯥꯏꯖꯥꯔ ꯑꯀꯪꯕ ꯈꯤꯇꯪ ꯊꯥ ꯊꯣꯡꯖꯔꯒꯦ꯫ ꯑꯩꯅ ꯁꯨꯒꯥꯏꯗꯣꯏꯅꯦ ꯃꯈꯣꯛꯁꯦ꯫ ꯁꯤꯅ ꯄꯣꯝꯄꯥꯟꯒ ꯊꯣꯡꯒꯦ ꯍꯥꯏꯔ? ꯄ꯭ꯂꯥꯁꯇꯤꯛ ꯑꯝꯇ ꯍꯥꯞꯄꯤꯗꯅ ꯁꯨꯒꯥꯏꯕ꯫ ꯄꯥꯟ, ꯁꯤꯅ ꯄꯥꯟ꯫ ꯄꯥꯟꯒ ꯄꯣꯝꯄꯥꯟꯒ ꯊꯣꯡꯖꯒꯦ꯫ ꯑꯗꯩ ꯌꯣꯡꯆꯥꯛ ꯁꯤꯡꯖꯨ ꯑꯃ꯫ ꯑꯣꯀꯦ꯫ ꯁꯤ ꯂꯩ꯫ ꯃꯃꯥ, ꯆꯧꯍꯥꯏ ꯊꯣꯡꯕ ꯑꯃꯗꯤ ꯇꯧꯗꯣꯏꯔꯥ? ꯁꯧꯒ꯭ꯔꯤꯁꯨ ꯊꯣꯡꯉꯣ ꯍꯥꯏꯅꯤ꯫ ꯑꯣꯀꯦ꯫ ꯀꯣꯕꯤ ꯃꯅꯥ ꯑꯗꯒꯤ ꯀꯣꯕꯤ ꯃꯇꯣꯟ ꯊꯣꯡꯕꯒꯤꯗꯤ ꯁꯨ ꯍꯥꯏꯕꯗꯣ꯫ ꯁꯨ ꯁꯨꯃꯥꯏꯅ ꯁꯨ ꯏꯆꯥ ꯆꯥ꯫ ꯁꯤ ꯃꯈꯣꯛꯁꯦ ꯁꯨꯕꯤꯌꯣꯕꯀꯣ꯫ ꯄꯦꯠꯅꯕꯩ ꯋꯥꯔꯥ? ꯌꯦ꯫ ꯂꯣꯏ ꯁꯨꯒꯥꯏꯕ꯫ ꯏꯆꯥ ꯂꯣꯏ ꯁꯨꯒꯥꯏꯕ꯫ ꯑꯣꯀꯦ꯫ ꯑꯍꯟꯅ ꯆꯥꯕꯗꯁꯨ ꯉꯝꯕ꯫ ꯂꯣꯏ ꯁꯨꯒꯥꯏꯔꯛꯇꯣꯏꯅꯤ꯫ ꯄꯣꯝꯄꯥꯟ ꯇꯥꯎ ꯂꯣꯏꯔꯦ꯫ ꯇꯥꯎ ꯂꯣꯏꯔꯦ꯫ ꯃꯥꯏꯔꯦꯟꯗꯤ ꯇꯣꯉꯥꯟꯅ, ꯃꯥꯏꯔꯦꯟ ꯂꯩꯌꯦ꯫ ꯄꯥꯟꯗꯤ ꯇꯣꯉꯥꯟꯅ ꯑꯩꯅ ꯀꯥꯝꯍꯟꯖꯔꯦ꯫ ꯅꯪ ꯉꯁꯥꯏ ꯀꯣꯕꯤ ꯃꯅꯥꯗꯨꯔꯣ? ꯍꯣꯏ꯫ ꯁꯤꯅ ꯄꯥꯡꯈꯣꯛꯂꯣꯟꯒꯤ ꯀꯩꯅꯣꯗꯣ꯫ ꯌꯥ, ꯉꯥꯏꯍꯥꯛ ꯁꯧꯍꯜꯂꯒ ꯊꯥꯛꯆꯤꯟꯖꯔꯅꯤ꯫ ꯀꯩꯅꯣ? ꯌꯥ, ꯑꯩꯅ ꯄꯥꯁꯄꯔꯟ ꯈꯤꯇꯪ ꯉꯧꯖꯔꯒ ꯄꯥꯟ ꯍꯥꯟꯅ ꯀꯥꯝꯊꯣꯛꯆꯍꯜꯂꯦ ꯊꯨꯅꯕ꯫ ꯍꯥꯞꯄ ꯌꯥꯔꯅꯤ꯫ ꯉꯥꯏꯈꯣ, ꯃꯄꯥꯟꯁꯦ, ꯉꯥꯁꯦ ꯂꯧꯈꯠꯂꯒ ꯄꯥꯟꯁꯦ ꯃꯅꯨꯡꯗ ꯃꯍꯤ ꯆꯪꯍꯟꯖꯒꯦ꯫ ꯁꯧꯔꯦꯕ ꯃꯥꯁꯦ꯫ ꯉꯥ ꯂꯧꯈꯠꯂꯒ ꯄꯥꯟ ꯍꯥꯞꯄ ꯄꯥꯟꯁꯦ ꯃꯈꯥꯗ ꯊꯝꯃꯒ ꯃꯥꯒꯤ ꯑꯍꯥꯎꯕꯗꯣ, ꯑꯦꯅꯤ ꯉꯥ ꯊꯣꯡꯕꯗ ꯑꯗꯨꯃꯥꯏꯅ ꯇꯧꯕ ꯏꯁ ꯐꯥꯏꯟ꯫ ꯍꯥꯞꯆꯔꯦ꯫ ꯉꯥ ꯍꯥꯞꯆꯜꯂꯣ꯫ ꯑꯗꯨꯒ ꯉꯥꯁꯦ ꯁꯤ ꯍꯥꯞꯆꯤꯟꯖꯒꯦ꯫ ꯃꯍꯤ ꯈꯔ ꯋꯥꯠꯇꯧ ꯃꯥꯜꯂꯦ꯫ ꯃꯍꯤ ꯈꯔ ꯍꯥꯞꯆꯤꯟꯖꯒꯦꯅꯦ꯫ ꯌꯥꯝ ꯍꯥꯎꯋꯦ꯫ ꯑꯣꯟꯂꯤ ꯄꯥꯟꯁꯐꯣꯔꯟꯒ ꯃꯣꯔꯣꯛ ꯑꯇꯦꯛꯄꯒ ꯐꯗꯤꯒꯣꯝꯒ ꯖꯤꯔꯥ ꯃꯀꯨꯞ ꯈꯔ ꯊꯥꯗꯖꯕ, ꯑꯦꯟ then ꯍꯔꯤꯕꯣꯞ ꯈꯔ ꯊꯥꯛꯆꯒꯅꯤ꯫ ꯏꯁꯤꯡ ꯑꯁꯥꯕ ꯈꯔ ꯍꯥꯞꯄ꯫ ꯌꯥ, ꯑꯣꯜꯃꯣꯁ ꯃꯨꯜꯂꯦꯍꯦ꯫ ꯃꯨꯜꯂꯛꯑꯕ꯭ꯔꯥ? ꯍꯥꯎꯗꯣꯏꯅꯦ ꯃꯁꯦ꯫ ꯂꯨꯋꯥꯅ ꯍꯧꯈ꯭ꯔꯕ ꯍꯤꯡꯒꯣꯜ꯫ ꯑꯩꯅ ꯍꯋꯥꯏꯖꯥꯔ ꯑꯀꯪꯕ ꯈꯔ ꯊꯥꯛꯆꯔꯦ꯫ ꯍꯋꯥꯏꯖꯥꯔ ꯌꯥꯎꯔꯗꯤ ꯄꯨꯔꯥ ꯇꯨꯝꯃꯅꯤ꯫ ꯇꯣꯏꯕ ꯃꯥꯜꯂꯦ꯫ ꯃꯈꯣꯛꯁꯦ ꯂꯣꯏ ꯁꯨꯒꯥꯏꯕ꯫ ꯌꯥꯔꯦ, ꯄꯣꯝꯕꯥꯅꯣꯁꯤꯗꯤ꯫ ꯃꯍꯤ ꯈꯔ ꯂꯣꯟꯖꯔꯦ ꯁꯤꯗ꯫ ꯃꯍꯤ ꯈꯔ ꯋꯥꯠꯂꯦ꯫ ꯍꯋꯥꯏ ꯃꯍꯤ ꯈꯔ ꯍꯥꯞꯄꯁꯨ ꯐꯕꯖꯥꯠꯅꯤ꯫ ꯍꯋꯥꯏ ꯀꯥꯡꯇꯛꯀꯤ ꯃꯍꯤ ꯏꯁ ꯒꯨꯗ꯫ ꯄꯥꯟꯒꯤꯁꯦ ꯃꯩ ꯇꯥꯔꯦꯍꯦ꯫ ꯊꯨꯝ ꯂꯣꯏ ꯅꯝꯃꯦ꯫ Everything is good. ꯃꯍꯤ ꯈꯔ ꯌꯥꯝꯃꯜꯂꯦ ꯑꯉꯥꯡꯒꯤ꯫ ꯃꯍꯤ ꯌꯥꯝ ꯄꯥꯝꯃꯤ꯫ ꯍꯣꯔꯦꯟ ꯉꯥꯏꯍꯥꯛ ꯂꯩꯔ ꯂꯣꯏ ꯂꯪꯁꯤꯟꯈꯤꯗꯣꯏꯅꯤ꯫ ꯃꯆꯦ ꯆꯠꯇꯧꯔꯤ ꯏꯆꯥꯇꯣꯝꯕꯤꯒꯤ ꯄꯨꯅꯕ꯫ ꯑꯣꯀꯦ꯫ ꯄꯥꯟꯒ ꯀꯩꯅꯣ ꯊꯣꯡꯉꯛꯑꯣꯌꯦ꯫ ꯄꯣꯝꯄꯥꯅꯣꯒ꯫ ꯑꯗꯒꯤ ꯀꯩꯅꯣꯁꯨ꯫ ꯀꯣꯕꯤ ꯃꯅꯥꯁꯦ ꯃꯩ ꯇꯥꯔꯦ꯫ ꯁꯧꯍꯥꯏ ꯑꯃꯁꯨ ꯊꯣꯡꯖꯔꯦ꯫ ꯑꯣꯀꯦ꯫ ꯑꯁ, ꯌꯣꯡꯆꯥꯛ ꯃꯔꯨ ꯉꯥꯛꯇꯅꯤ ꯁꯤꯗ꯫ ꯑꯣꯀꯦ꯫ ꯃꯄꯥ ꯆꯥꯗꯦ, ꯑꯩꯗꯅꯤ ꯆꯥꯗꯣꯏꯁꯦ꯫ ꯆꯥ ꯍꯥꯟꯅ ꯆꯠꯈꯤꯗꯣꯏꯅꯤ ꯃꯅꯥꯎ ꯃꯅꯥꯛꯇ ꯄꯨꯔꯒ꯫ ꯑꯣꯀꯦ꯫ ꯀꯣꯛ ꯆꯥꯗꯦ ꯁꯤꯗ꯫ ꯅꯨꯡꯋꯥꯟ ꯊꯥꯕ ꯃꯄꯥ ꯀꯣꯕꯤ ꯃꯇꯣꯟꯒ ꯑꯁ, ꯀꯣꯕꯤ ꯃꯇꯣꯟ ꯃꯩ ꯇꯥꯏ꯫ ꯍꯥꯎꯏꯅꯦ꯫ ꯌꯥꯝꯅꯁꯨ ꯍꯥꯎꯋꯦ꯫ ꯈꯥꯒꯗ꯭ꯔꯥ ꯍꯥꯏꯅ ꯈꯟꯕꯅꯤ, ꯀꯩꯝ ꯈꯥꯗꯦ꯫ ꯏꯁꯤꯡ ꯌꯥꯝ ꯆꯥꯏꯕꯁꯨ ꯌꯥꯗꯦ꯫ ꯍꯋꯥꯏ ꯎꯔꯨꯁꯨ ꯆꯔꯥꯅꯤ, ꯆꯔꯥ ꯌꯥꯔꯅꯤ꯫ ꯍꯋꯥꯏ ꯎꯔꯨꯗꯤ ꯐꯖ ꯁꯛꯁꯦꯁ ꯑꯣꯏꯔꯦ꯫ ꯑꯗꯩ ꯁꯅꯥꯗꯁꯨ, ꯇꯈꯦꯜꯗꯁꯨ ꯏꯃꯣꯏꯅꯨ ꯀꯨꯏꯗ꯭ꯔꯦ꯫ ꯍꯧꯖꯤꯛ ꯄꯣꯏꯅꯨ ꯂꯣꯏꯁꯤꯜꯂꯛꯑꯦ꯫ ꯀꯛꯆꯤꯡꯒꯤ 12ꯅꯤ ꯄꯥꯟꯕ ꯅꯨꯡꯁꯤꯗ꯫ ꯑꯁ, ꯀꯣꯕꯤ ꯃꯅꯥꯁꯤ ꯃꯩ ꯇꯥꯔꯦꯍꯦ꯫ ꯀꯣꯕꯤ ꯃꯅꯥ ꯈꯨꯍꯥꯎ ꯆꯥꯗꯦ꯫ ꯌꯥꯝ ꯍꯥꯎꯋꯦ꯫ ꯃꯃꯥꯅ ꯁꯨꯒꯥꯏꯕ ꯏꯆꯥ꯫ ꯁꯨꯒꯥꯏꯔꯒ ꯃꯥꯒꯤ ꯃꯍꯥꯎ ꯊꯣꯛꯑꯦ꯫ ꯀꯣꯕꯤ ꯃꯅꯥꯁꯦ ꯍꯥꯎꯏꯅꯦ ꯃꯄꯥ꯫ ꯍꯤꯡꯒꯣꯜꯗ ꯍꯦꯛꯄꯅ ꯍꯥꯎꯋꯦ꯫ ꯌꯥꯝ ꯅꯥꯟꯊꯣꯛꯂꯦ ꯒꯔꯥꯗ꯫ ꯄꯣꯠ ꯌꯥꯝ ꯇꯥꯡꯈ꯭ꯔꯦ꯫ ꯌꯥꯝ ꯐ꯭ꯔꯦꯁ ꯑꯣꯏ꯫ ꯇꯟꯗꯅ ꯕꯖꯥꯔꯗꯒꯤ ꯂꯩꯔ ꯀꯣꯠꯄꯁꯦ꯫ ꯍꯣꯏ꯫ ꯑꯩꯈꯣꯏ ꯕꯥꯅ ꯅꯣꯡꯃꯈꯥꯏ ꯌꯥꯝ ꯆꯥꯕ ꯁꯥꯎꯔ꯫ ꯅꯣꯡꯃꯈꯥꯁꯦ ꯀꯤꯗꯅꯤ ꯐꯠꯇꯦ ꯍꯥꯏꯌꯦ꯫ ꯏꯁꯤꯡ ꯌꯥꯝ ꯊꯛꯑꯗꯤ ꯀꯥꯏꯗꯦꯗ꯫ ꯑꯈꯥꯕ ꯌꯥꯝ ꯆꯥꯕ ꯐꯕ ꯅꯠꯇꯦ꯫ ꯑꯈꯥꯕꯗꯤ ꯄꯥꯝꯃꯦꯕ꯫ ꯍꯥꯎꯋꯦꯍꯦ꯫ ꯑꯁ, ꯀꯣꯕꯤ ꯃꯅꯥ ꯌꯥꯝ ꯆꯥꯈ꯭ꯔꯦ꯫ ꯄꯣꯝꯐꯥꯅꯣ ꯀꯣꯕꯤ ꯃꯅꯥꯒ꯫ ꯃꯣꯃꯣ ꯂꯥꯎꯋꯦ꯫ ꯀꯔꯤꯝ ꯈꯥꯗꯦ꯫ ꯍꯪꯒꯥꯝ ꯃꯨꯂꯤꯗꯣ ꯃꯤꯠ ꯀꯥꯗ꯭ꯔꯣ? ꯀꯥꯗꯦ꯫ ꯃꯣꯃꯣ ꯂꯥꯎ꯫ ꯍꯦꯛꯇꯗ ꯉꯥꯏ꯫ ꯀꯨꯏꯅ ꯊꯝꯕ ꯍꯥꯎꯇꯦ꯫ ꯎꯄꯥꯏ ꯂꯩꯇꯦ, ꯐꯖꯗ꯭ꯔꯥ? ꯌꯥ꯫ ꯑꯉꯥꯡꯕꯁꯦ ꯑꯩꯈꯣꯏꯗ ꯁꯥꯠꯆꯕꯅꯤ꯫ ꯁꯥꯠꯂꯦ꯫ ꯌꯥ, ꯒꯔꯥꯗ ꯃꯩ ꯈꯔ ꯊꯝꯕ ꯌꯥꯝ ꯍꯔꯥꯎꯔꯦ꯫ ꯑꯩꯅ NPK ꯈꯔ ꯆꯥꯏꯕꯤꯕ꯫ Nitrogen, phosphorus, potassium, they need that. ꯑꯗꯨ ꯍꯥꯞꯄ ꯂꯣꯏꯔꯦ꯫ ꯈꯔ ꯈꯔ ꯍꯥꯞꯄꯤꯕ꯫ ꯍꯋꯥꯏ ꯎꯔꯤ ꯌꯥꯝ ꯐꯖꯅ ꯄꯥꯜꯂꯦ꯫ Bone meal, Epsom salt, 15 ꯗꯦꯖꯇ ꯈꯔ ꯈꯔ ꯍꯥꯞꯄꯤꯕ꯫ ꯒꯝꯂꯥꯗꯨꯁꯨ ꯃꯩ ꯉꯥꯜꯂꯗꯤ ꯂꯣꯏ ꯍꯤꯡ ꯂꯩꯔꯝꯃꯦ꯫ Yeah, ꯃꯩ is important. ꯑꯩꯅ ꯉꯁꯤꯗꯤ ꯈꯜꯂꯦ, ꯍꯋꯥꯏ ꯎꯔꯤ ꯊꯥꯖꯤꯜꯂꯒ ꯃꯩꯁꯦ ꯑꯃꯨꯛꯀ ꯊꯥꯟꯖꯤꯟꯁꯤꯔꯅ꯫ ꯇꯥꯡꯉꯦ꯫ ꯍꯋꯥꯏ ꯎꯔꯤ ꯄꯥꯎꯟ ꯑꯃꯗ $4꯫ ꯌꯥꯝ ꯇꯥꯡꯉꯦ꯫ ꯌꯣꯡꯆꯥꯛ ꯃꯔꯨꯁꯦ꯫ ꯍꯥ? ꯌꯣꯡꯆꯥꯛ ꯃꯔꯨꯕꯨ ꯌꯥꯎꯔꯗꯤ ꯅꯪꯗꯤ ꯌꯥꯔꯦ ꯀꯩꯅꯣ꯫ ꯍꯥꯎꯋꯦꯗ꯫ ꯑꯣꯔꯒꯥꯅꯤꯛꯁꯨ ꯑꯣꯏꯕ꯫ ꯍꯥꯎ꯫ ꯍꯥ? ꯉꯥ ꯌꯥꯝ ꯆꯥꯔꯣꯏꯅ ꯇꯧꯅꯤ꯫ ꯐꯖꯅ ꯍꯥꯎꯋꯦ꯫ ꯆꯥꯛ ꯌꯥꯝ ꯆꯥꯅꯤꯡꯉꯤ꯫ ꯆꯥꯛ ꯆꯥꯕꯗꯤ ꯐꯠꯇꯕ꯫ ꯊꯕꯛꯁꯨ ꯀꯩꯝ ꯁꯨꯗꯦ꯫ ꯌꯥꯝ ꯋꯥꯏ ꯅꯤꯡꯊꯝꯊꯥꯁꯤꯗ꯫ ꯀꯞꯅꯤꯡꯉꯤ꯫ ꯅꯍꯥꯟꯗꯒꯤ ꯅꯨꯡꯁꯥ ꯁꯥꯗꯦ, ꯉꯁꯤꯗꯪ ꯁꯥꯏ꯫ ꯌꯥꯝ ꯍꯩꯅꯗꯦ꯫ ꯌꯥꯝ ꯋꯥꯏ ꯅꯤꯡꯊꯝꯊꯥꯁꯦ ꯃꯄꯥ꯫ ꯒꯔꯥꯁꯨ ꯈꯔ ꯒꯥꯔꯗꯦꯅꯤꯡ ꯈꯔ ꯇꯧꯔꯦ꯫ ꯍꯋꯥꯏ ꯃꯨꯕꯤꯒꯨꯝꯕ, ꯍꯋꯥꯏ ꯊ꯭ꯔꯥꯛꯀꯨꯝꯕ ꯈꯔ ꯍꯨꯜꯂꯗꯤ꯫ ꯍꯋꯥꯏ ꯊ꯭ꯔꯥꯛ ꯐꯖꯅ ꯍꯨꯜꯂꯦ꯫ ꯈꯠꯅꯔꯦ꯫ ꯈꯠꯅ ꯆꯧꯕ ꯇꯧꯒꯅꯣ꯫ ꯈꯠꯅꯒꯅꯨꯅꯦ꯫ ꯅꯆꯤꯟ ꯅꯅꯥꯎ ꯇꯧꯒꯅꯣ꯫ ꯃꯣꯏꯅꯤ ꯍꯦꯛ ꯈꯠꯅꯩ꯫ ꯃꯣꯏꯁꯤ ꯏꯃꯨꯡꯗ ꯂꯩ ꯕꯣꯔ ꯆꯨꯔꯁꯨ꯫ ꯍꯦ! ꯃꯥꯏ ꯍꯧꯔꯨꯔꯤꯅꯦ꯫ ꯑꯃꯨꯕꯁꯤꯅ? ꯑꯃꯨꯕꯁꯤꯅ ꯍꯦꯛ ꯍꯥꯎꯋꯦ꯫ ꯍꯥꯎꯋꯦ ꯃꯄꯥ꯫ ꯃꯆꯦꯗꯨ ꯂꯥꯛꯇ꯭ꯔꯦ, ꯃꯅꯥꯎꯒꯤ ꯃꯅꯥꯛ ꯆꯠꯀꯗꯕꯅꯤ꯫ ꯍꯥꯎ꯫ ꯈꯨꯔꯨꯝꯖꯔꯤ ꯀꯪꯂꯩꯄꯥꯛ꯫ Okay, take care, guys. ꯆꯥꯎ, ꯆꯥꯎ꯫ ꯄꯪꯒꯅꯨ꯫ ꯁꯤꯡꯉꯨ꯫ ꯃꯇꯝ ꯃꯥꯡꯍꯟꯒꯅꯨ꯫ ꯑꯩꯗꯤ ꯅꯍꯥ ꯑꯣꯏꯅꯤ, ꯅꯍꯥ ꯑꯣꯏꯅꯕ ꯍꯣꯠꯅꯔꯤ꯫ ꯈꯨꯏꯗꯤ ꯈꯨꯏꯖꯤꯜꯂꯦ꯫ Okay. ꯊꯕꯛ ꯀꯜꯂꯨ꯫ ꯆꯤꯟꯖꯥꯛ ꯑꯐꯕ ꯆꯥꯎ꯫ Take care, guys. Kangleipak ꯀꯜꯂꯨ꯫ ꯈꯨꯔꯨꯝꯖꯔꯤ꯫